ꯑꯩꯅ ꯏꯌꯥꯝꯕ ꯑꯝꯇꯪ ꯎꯠꯆꯔꯛꯀꯦꯕꯀꯣ꯫ ꯃꯃꯥꯡꯗ ꯎꯔꯤꯕ ꯏꯌꯥꯝꯕꯁꯦ, ꯁꯤ ꯑꯩꯈꯣꯏꯒꯤ ꯄꯣꯛꯉꯩꯗꯒꯤ ꯍꯧꯅ ꯃꯅꯥꯁꯨ ꯄꯪꯕ, ꯃꯔꯣꯟꯁꯨ ꯊꯣꯛꯄ ꯏꯌꯥꯝꯕꯅꯤ꯫ ꯑꯗꯣ ꯃꯉꯣꯟꯗ ꯁꯤꯟꯐꯝ ꯑꯃꯠꯇ ꯍꯩꯇꯕ ꯂꯩꯇꯦ꯫ ꯑꯩꯈꯣꯏꯒꯤ ꯂꯩꯕꯥꯛ ꯁꯨꯕ ꯑꯣꯏꯔꯣ, ꯑꯗꯨꯒꯤ ꯂꯧ ꯁꯨꯕ ꯑꯣꯏꯔꯣ, ꯐꯛꯂꯥꯡ ꯋꯥꯏ ꯇꯩꯕ ꯑꯣꯏꯔꯣ, ꯃꯉꯣꯟꯗ ꯄꯤꯕ ꯊꯕꯛ ꯑꯃꯠꯇ ꯍꯩꯇꯕ ꯂꯩꯇꯦ꯫ ꯃꯥꯅ ꯁꯥꯔꯤꯁꯤꯅ ꯍꯧꯖꯤꯛ ꯑꯩꯈꯣꯏ ꯐꯝꯅꯅꯕ ꯐꯛꯁꯤꯅꯦ꯫ ꯅꯤꯡꯊꯝꯊꯥ ꯑꯏꯪꯕꯁꯤꯗ ꯐꯤꯒ ꯂꯧꯊꯣꯛꯏꯁꯤꯅꯦ꯫ ꯑꯗꯣ ꯃꯃꯥꯡꯉꯩ ꯃꯇꯝꯗꯗꯤ ꯂꯧꯌꯩ ꯐꯛ ꯁꯥꯕꯗꯁꯨ ꯃꯃꯤꯡ ꯐꯖꯅ ꯆꯠꯄꯅꯦꯕꯀꯣ꯫ ꯑꯗꯣ ꯃꯥꯅ ꯐꯛ ꯁꯥꯕꯒꯤ ꯃꯃꯤꯡꯅꯤ ꯌꯦꯡꯉꯨꯀꯣ꯫ ꯌꯦꯡꯉꯨ, ꯃꯌꯥꯝ ꯌꯦꯡꯃꯤꯟꯅꯁꯤ꯫ ꯂꯧꯌꯩ ꯐꯛ ꯀꯥꯟꯗꯁꯨ ꯃꯥ ꯐꯖꯅ ꯁꯥꯕꯅꯤꯗ꯫ ꯃꯥꯒ ꯄꯥꯔ ꯁꯥ ꯉꯝꯄꯣꯟꯇꯦ ꯂꯧꯌꯩ ꯐꯛ꯫ ꯏꯇꯩꯃꯈꯣꯏ ꯂꯥꯛꯑꯕ ꯂꯧꯌꯩ ꯐꯛ ꯁꯥꯕꯒꯤ ꯃꯇꯝꯗꯣ? ꯀꯨꯀꯤꯅꯤ ꯌꯦꯡꯉꯣ꯫ ꯑꯁ, ꯐꯛ ꯐꯖꯅ ꯁꯥꯕꯅꯦ, ꯐꯝꯅꯕ ꯐꯛꯅꯦ꯫ ꯑꯁꯤ ꯀꯥ 13ꯒꯤꯅꯦꯕ ꯁꯦ? ꯑꯣ, ꯑꯁꯤ ꯅꯣꯡꯃꯗ ꯑꯃ ꯂꯣꯏꯕ꯭ꯔꯣ ꯁꯦ? ꯐꯛ ꯑꯃꯗ ꯀꯌꯥ ꯄꯤ, ꯏꯇꯩꯃ? 1000? ꯑꯦ, ꯅꯪꯒꯤ ꯑꯃ ꯃꯄꯥꯟ ꯈꯣꯏꯅꯨ ꯍꯥꯞꯄꯤꯁꯨ ꯅꯠꯇꯅ, ꯃꯌꯦꯛ ꯊꯣꯛꯄꯤꯁꯨ ꯅꯠꯇꯅ꯫ ꯑꯁꯤ ꯀꯥ ꯀꯌꯥꯅꯣ? 13ꯅꯦ ꯑꯩ ꯁꯤꯡꯉꯤꯁꯤꯁꯨ꯫ ꯑꯁꯤ ꯃꯥꯅ ꯁꯥꯔꯤꯁꯦ꯫ ꯑꯣ, ꯁꯤ ꯀꯧꯅꯥꯁꯤꯒꯅꯦ ꯁꯥꯔꯤꯁꯦ꯫